ꯉꯁꯤꯒꯤ ꯚꯤꯗꯤꯑꯣꯁꯦ ꯌꯨꯝꯗ ꯀꯔꯝ ꯀꯔꯝꯕ ꯄꯣꯠ ꯊꯝꯕꯗ ꯑꯩꯈꯣꯏꯗ ꯀꯥꯟꯅꯒꯗꯒꯦ ꯍꯥꯏꯕꯗꯣ ꯑꯗꯨꯒꯤ ꯃꯇꯥꯡꯗꯅꯤꯀꯣ꯫ ꯍꯥꯏꯗꯤ ꯁꯤꯒꯤ ꯄꯣꯠꯁꯦ ꯊꯝꯕ ꯃꯇꯝꯗ ꯗꯥꯎ ꯌꯥꯕ, ꯂꯟ ꯊꯨꯝ ꯆꯦꯟꯁꯤꯜꯂꯛꯄ, ꯑꯇꯩ ꯑꯇꯩ ꯑꯩꯈꯣꯏꯒꯤ ꯊꯕꯛ ꯏꯪꯈꯥꯡ ꯇꯧꯕꯗ ꯃꯪꯒꯣꯜ ꯑꯣꯏꯕ ꯍꯥꯏꯇꯥꯔꯦꯀꯣ꯫ ꯑꯗꯣ ꯑꯍꯥꯟꯕ ꯑꯣꯏꯅ ꯁꯤꯗ ꯑꯩ ꯀꯩꯅꯣꯁꯦ, ꯑꯩꯈꯣꯏꯒꯤ ꯐꯥꯎꯟꯇꯦꯟꯁꯦ, ꯏꯟꯗꯣꯔ ꯐꯥꯎꯟꯇꯦꯟꯁꯦ ꯊꯝꯕꯤꯕ ꯌꯥꯏꯀꯣ꯫ ꯏꯁꯤꯡꯒꯤ ꯃꯈꯣꯜ ꯇꯥꯕꯁꯦ, ꯏꯁꯤꯡ, ꯍꯥꯏꯗꯤ ꯏꯁꯤꯡ ꯇꯥꯕꯒꯤ ꯃꯈꯣꯜ ꯇꯥꯕꯁꯦ, ꯍꯥꯏꯗꯤ ꯑꯩꯈꯣꯏꯒꯤ ꯕꯥꯊꯔꯨꯝꯒꯨꯝꯕ, ꯀꯤꯆꯟꯒꯨꯝꯕ, ꯒꯥꯔꯗꯦꯟꯗ ꯏꯁꯤꯡ ꯇꯥꯕꯁꯤꯗꯤ ꯃꯣꯏꯁꯤꯗꯤ ꯍꯥꯏꯗꯤ ꯃꯥꯡꯉꯤꯅ ꯏꯁꯤꯡꯁꯦ꯫ ꯑꯗꯣ ꯑꯃꯥꯡꯕ ꯏꯁꯤꯡꯗꯤ ꯐꯠꯇꯦꯀꯣ꯫ ꯑꯗꯨꯅ ꯐꯥꯎꯟꯇꯦꯟ ꯊꯝꯕꯤꯕ ꯌꯥꯏꯀꯣ꯫ ꯐꯥꯎꯟꯇꯦꯟꯒꯤ ꯏꯁꯤꯡꯁꯤꯗꯤ ꯔꯣꯇꯦꯁꯟ ꯇꯧꯕꯅꯦ, ꯍꯥꯏꯗꯤ ꯌꯥꯝ ꯐꯩꯌꯦ ꯔꯣꯇꯦꯁꯟ ꯇꯧꯕꯁꯦ꯫ ꯑꯗꯨꯒ ꯊꯝꯒꯗꯕ ꯃꯐꯝꯗꯅ ꯀꯗꯥꯏꯗꯅꯣ ꯍꯥꯏꯕꯗ, ꯌꯨꯝꯒꯤ ꯅꯣꯔꯠ ꯏꯁꯀꯤ ꯁꯥꯏꯠꯇ ꯍꯥꯏꯇꯥꯔꯦꯀꯣ, ꯑꯗꯨꯃꯥꯏꯅ ꯊꯝꯕꯤꯌꯣ ꯐꯥꯎꯟꯇꯦꯟꯁꯦ꯫ ꯑꯗꯨꯒ ꯃꯊꯪꯒꯤꯁꯤꯅ ꯑꯩꯈꯣꯏꯒꯤ ꯃꯅꯤ ꯄ꯭ꯂꯥꯟꯠ, ꯅꯦꯆꯔꯦꯜ ꯄ꯭ꯂꯥꯟꯠ ꯍꯥꯏꯇꯥꯔꯦꯀꯣ꯫ ꯃꯅꯤ ꯄ꯭ꯂꯥꯟꯠꯇ ꯑꯩꯈꯣꯏꯒꯤ ꯕꯦꯝꯕꯨ ꯄ꯭ꯂꯥꯟꯠꯀꯨꯝꯕꯁꯨ ꯊꯝꯕꯤꯕ ꯌꯥꯏꯀꯣ꯫ ꯑꯗꯣ ꯃꯅꯤ ꯄ꯭ꯂꯥꯟꯠꯁꯦ ꯍꯥꯏꯗꯤ ꯀꯩꯅꯣ, ꯈꯤꯇꯪ ꯀꯩꯅꯣ ꯇꯧꯕꯤꯒꯗꯕ ꯑꯃꯅ, ꯂꯩꯕꯥꯛꯇ ꯇꯥꯍꯟꯕꯤꯒꯅꯣ ꯌꯥꯔꯒꯗꯤ꯫ ꯑꯩꯈꯣꯏ ꯒꯝꯂꯥꯒꯤ ꯃꯈꯥꯗ ꯇꯥꯍꯟꯕꯤꯒꯅꯣ, ꯃꯊꯛꯇ ꯆꯠꯍꯟꯕꯤꯌꯣ꯫ ꯃꯊꯛꯇ ꯆꯠꯍꯟꯕꯤꯌꯣ ꯍꯥꯏꯕꯗꯤ ꯀꯩꯒꯤꯅꯣ ꯍꯥꯏꯗ, ꯄ꯭ꯂꯥꯟꯠꯀꯤ ꯑꯦꯅꯔꯖꯤꯁꯦ ꯃꯇꯝ ꯄꯨꯝꯕꯗ ꯃꯊꯛꯇ ꯑꯣꯏꯅ ꯀꯥꯍꯟꯒꯗꯕꯅꯦ꯫ ꯃꯥꯡꯒꯣꯟꯒꯨꯝꯕ, ꯁꯨꯃꯥꯡꯒꯨꯝꯕꯗ ꯊꯥꯕꯤꯕ ꯌꯥꯏꯀꯣ ꯃꯅꯤ ꯄ꯭ꯂꯥꯟꯠꯁꯦ꯫ ꯑꯍꯨꯝꯁꯨꯕꯁꯤꯅ ꯑꯩꯈꯣꯏꯒꯤ ꯋꯥꯜ ꯀ꯭ꯂꯣꯛ ꯀꯣ꯫ ꯋꯥꯜ ꯀ꯭ꯂꯣꯛꯁꯦ ꯌꯨꯝꯗꯗꯤ ꯃꯌꯥꯝ ꯑꯃ ꯊꯦꯠꯂꯝꯒꯅꯤ꯫ ꯑꯗꯣ ꯑꯩꯅ ꯍꯥꯏꯒꯗꯕ ꯋꯥꯜ ꯀ꯭ꯂꯣꯛꯁꯤꯅ ꯁꯤꯗꯅ ꯃꯦꯇꯜꯒꯤ ꯍꯥꯏꯇꯥꯔꯦꯀꯣ꯫ ꯃꯦꯇꯜꯒꯤ ꯋꯥꯜ ꯀ꯭ꯂꯣꯛꯁꯦ ꯊꯦꯠꯄꯤꯕ ꯐꯩꯀꯣ꯫ ꯃꯦꯇꯜꯒꯤ ꯋꯥꯜ ꯀ꯭ꯂꯣꯛꯁꯦ ꯀꯔꯤꯒꯤꯅꯣ ꯍꯥꯏ ꯃꯇꯝꯗ, ꯑꯩꯈꯣꯏꯒꯤ ꯕꯤꯖꯤꯅꯦꯁ ꯔꯤꯂꯦꯇꯦꯠꯀꯨꯝꯕ ꯍꯥꯏꯇꯥꯔꯦꯀꯣ, ꯕꯤꯖꯤꯅꯦꯁ ꯇꯧꯕꯤꯕ ꯃꯤ ꯑꯣꯏꯇꯥꯔꯒꯗꯤ ꯄ꯭ꯔꯣꯐꯤꯠꯀꯨꯝꯕꯁꯦ ꯌꯥꯝ ꯋꯥꯡꯅ ꯂꯥꯛꯀꯅꯤꯀꯣ ꯑꯩꯈꯣꯏꯒꯤ ꯕꯤꯖꯤꯅꯦꯁꯇ꯫ ꯅꯠꯇ꯭ꯔꯒꯅ ꯍꯥꯏꯗꯤ ꯊꯕꯛ ꯇꯧꯕꯤꯕ ꯃꯤ ꯑꯣꯏꯔꯒꯁꯨ ꯃꯣꯏꯗꯅ ꯀꯃꯥꯏꯅ ꯇꯧꯒꯦ ꯍꯥꯏꯗ, ꯑꯩꯈꯣꯏꯒꯤ ꯄ꯭ꯔꯃꯣꯁꯟꯒꯨꯝꯕ ꯅꯠꯇ꯭ꯔꯒ ꯑꯩꯈꯣꯏ ꯁꯦꯂꯔꯤ ꯍꯥꯏꯛꯀꯨꯝꯕꯒꯤ ꯂꯥꯛꯄꯒꯤ ꯆꯥꯟꯁꯦꯁ ꯌꯥꯝꯅ ꯂꯩꯀꯣ, ꯃꯦꯇꯜꯒꯤ ꯑꯩꯈꯣꯏꯒꯤ ꯋꯥꯜ ꯀ꯭ꯂꯣꯛ ꯊꯝꯕꯤꯕꯁꯦ꯫ ꯁꯤ ꯃꯌꯥꯝꯁꯦ ꯈꯤꯇꯪ ꯇ꯭ꯔꯥꯏ ꯇꯧꯕꯤꯌꯣ ꯃꯌꯥꯝ, ꯀꯥꯟꯅꯕꯅꯦ ꯌꯥꯝꯅ꯫ Thank you.